ꯑꯩ ꯁꯥꯎꯔꯛꯀꯗꯣꯔꯦꯀꯣ ꯏꯇꯥꯎ ꯑꯩ ꯏꯊꯟꯇꯅ ꯏꯇꯥꯎꯕꯨ ꯈꯟꯕ ꯑꯣꯏꯔ ꯃꯥꯜꯂꯦ ꯉꯥꯏꯈꯣ ꯏꯇꯥꯎ ꯑꯃꯨꯛꯇ ꯁꯥꯎꯈꯤꯅꯨ ꯏꯇꯥꯎ ꯏꯇꯥꯎ ꯑꯩ ꯁꯣꯏꯗ ꯉꯥꯝꯗꯅ ꯍꯟꯖꯔꯛꯀꯦꯀꯣ ꯏꯇꯥꯎ ꯃꯥꯏ ꯄꯥꯛꯄꯤꯔꯣ ꯑꯣꯠꯂꯦ ꯁꯣꯝꯗ ꯊꯝꯈ꯭ꯔꯁꯤꯕ ꯃꯁꯤ ꯂꯩꯕꯁꯦ ꯋꯥ ꯌꯥꯝꯅ ꯆꯤꯟꯗꯧꯔꯤ ꯏꯇꯥꯎ ꯃꯤ ꯌꯨꯝꯊꯣꯡ ꯈꯨꯗꯤꯡ ꯆꯪꯉꯒ ꯆꯦꯡꯅꯤꯕ ꯆꯪꯉꯝꯃꯤꯅꯦ ꯅꯆꯥ ꯅꯃꯧꯅ ꯑꯩꯕꯨ ꯌꯥꯝꯅ ꯂꯨꯅ ꯇꯧ ꯏꯇꯥꯎꯒꯤꯗꯃꯛꯇ ꯊꯋꯥꯏ ꯊꯥꯗꯣꯛꯄ ꯉꯝꯕ ꯑꯩ ꯑꯃ ꯂꯩꯔꯤ ꯍꯥꯏꯕꯁꯤ ꯅꯪ ꯀꯔꯤꯒꯤ ꯈꯪꯗꯕꯒꯤꯅꯦ ꯏꯇꯥꯎ ꯑꯩꯈꯣꯏ ꯏꯆꯤꯟ ꯏꯅꯥꯎ ꯃꯤ ꯑꯣꯏꯅꯕ ꯁꯦꯝꯕꯤꯔꯛꯄꯗꯤ ꯄꯥꯕꯨꯡꯅꯅꯤ ꯑꯩꯈꯣꯏꯕꯨ ꯊꯥꯗꯣꯛꯑ ꯆꯠꯈꯤꯕ ꯌꯥꯔꯣꯏꯅꯦ ꯁꯤꯔꯕꯁꯨ ꯏꯆꯥꯁꯤꯡꯒꯤ ꯇꯝꯄꯥꯛꯇ ꯁꯤꯔꯒꯦ ꯆꯥꯕ ꯊꯛꯄꯗꯤ ꯅꯪ ꯀꯅꯥꯒ ꯇꯧꯏ ꯍꯥ 이탄 짜이 남먹어는 통에 남들어가는 차라 놈 헬레